ꯆꯠꯂꯤꯕ ꯃꯇꯝꯒꯤ ꯈꯣꯡꯆꯠꯅ ꯃꯄꯨꯡ ꯐꯥꯍꯜꯂꯦꯅꯦ ꯅꯪ ꯑꯩꯒꯤ ꯅꯨꯡꯁꯤꯒꯤ ꯈꯨꯗꯣꯜ ꯅꯪ ꯑꯩꯒꯤ ꯅꯨꯡꯁꯤꯒꯤ ꯂꯤꯄꯨꯟ ꯍꯦꯟꯅ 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 ꯆꯦꯠꯁꯤꯜꯂꯅꯤ ꯇꯥꯏꯕꯪ ꯄꯨꯝꯕ ꯇꯥꯍꯧꯔꯣ ꯃꯥꯡꯗ ꯂꯦꯞꯂꯤꯕꯤ ꯐꯖꯕꯤꯁꯦ ꯑꯩꯒꯤ ꯏꯆꯥꯒꯤ ꯃꯃꯥꯅꯤ ꯂꯝꯍꯦꯟꯕ ꯑꯉꯥꯎꯕ ꯅꯪꯁꯨ ꯄꯤꯔꯒꯦ ꯃꯤꯡꯊꯣꯜ ꯏꯀꯥꯏꯕ ꯊꯥꯗꯣꯛꯇꯨꯅ ꯀꯧꯔꯒꯦ ꯃꯤꯀꯨꯞꯁꯤꯗ ꯅꯪꯕꯨ ꯇꯥꯔꯤꯕ꯭ꯔꯣ ꯃꯄꯥ ꯀꯔꯝ ꯆꯥꯎꯕꯅ ꯇꯧꯔ ꯑꯎꯕꯁꯤꯡꯅ 이카이리 ꯂꯧꯅꯝ ꯍꯩꯕ ꯋꯥꯉꯥꯡꯗ ꯑꯇꯥꯕꯁꯤꯡꯁꯨ ꯂꯣꯠꯈꯔꯦ ꯌꯦꯡꯅꯤꯡꯕ ꯃꯈꯩ ꯎꯖꯅꯕ ꯇꯥꯅꯤꯡꯕ ꯀꯌꯥꯁꯨ ꯇꯥꯖꯅꯕ ꯂꯥꯎꯔꯝꯂꯒꯦ ꯏꯆꯤꯜ ꯄꯦꯅ ꯍꯥꯏꯔꯝꯂꯒꯦ ꯃꯤꯌꯥꯝ ꯇꯥꯅꯕ ꯅꯤꯡꯊꯤꯕꯤ ꯃꯥꯏꯊꯣꯡꯁꯦ ꯑꯩꯒꯤꯅꯤ ꯑꯩꯒꯤ 이ꯆꯥꯒꯤ ꯃꯃꯥꯅꯤ ꯑꯩꯒꯤ 이ꯆꯥꯒꯤ ꯃꯃꯥꯅꯤ ꯅꯪꯅ ꯑꯩꯕꯨ ꯅꯨꯡꯁꯤꯕꯤꯕꯒꯤ ꯑꯩꯅ ꯅꯣꯛꯆꯕꯅꯤ ꯅꯪꯅ ꯑꯩꯒꯤꯗꯃꯛ ꯂꯦꯞꯄꯤꯔꯝꯕꯒꯤ ꯑꯩꯅ ꯍꯤꯡꯖꯕꯅꯤ tamlagpagu malangna ahangwada tinbagu jentharaklo hillaro aigi hanglaba pungsida khiklagene nushiri amakpa yaudana aigi 이chagi mamao ꯅꯪ ꯑꯩꯒꯤ ꯅꯨꯡꯁꯤꯒꯤ ꯂꯤꯄꯨꯟ ꯍꯦꯟꯅ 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 ꯆꯦꯠꯁꯤꯜꯂꯅꯤ ꯇꯥꯏꯕꯪ ꯄꯨꯝꯕ ꯇꯥꯍꯧꯔꯣ ꯃꯥꯡꯗ ꯂꯦꯞꯂꯤꯕꯤ ꯐꯖꯕꯤꯁꯦ ꯑꯩꯒꯤ 이ꯆꯥꯒꯤ ꯃꯃꯥꯅꯤ ꯃꯥꯡꯗ ꯂꯦꯞꯂꯤꯕ ꯁꯛꯍꯦꯟꯕꯁꯦ ꯑꯩꯒꯤ 이ꯆꯥꯒꯤ ꯃꯄꯥꯅꯤ ꯃꯃꯥꯅꯤ